ꯀꯩꯗꯧꯔꯒꯦꯗ ꯀꯩꯁꯨ ꯇꯧꯗꯦꯗ ꯍꯟꯗꯛꯇꯤ ꯂꯩꯀꯥꯏꯁꯦ ꯃꯑꯣꯡ ꯑꯃ ꯇꯧꯔꯤꯅꯦ ꯅꯨꯃꯤꯗꯥꯡ ꯑꯉꯥꯡ ꯅꯨꯄꯤ ꯑꯃꯇ ꯃꯄꯥꯟ ꯊꯣꯛꯄ ꯉꯝꯅꯗ꯭ꯔꯦ ꯑꯗꯨꯅꯤꯅꯦꯗ ꯀꯝꯗꯧꯗꯣꯏꯅꯣ ꯇꯧꯔꯤꯁꯤꯕꯣ ꯐꯔꯦ ꯏꯆꯟꯒ ꯑꯕꯨꯡꯉꯣꯒꯗꯤ ꯑꯉꯥꯡ ꯇꯨꯏꯁꯟ ꯂꯧꯅꯤꯅ ꯆꯠꯈꯤꯕꯅꯤ ꯀꯩꯗꯧꯔꯕꯅꯣ ꯈꯪꯗꯦ ꯍꯧꯖꯤꯛꯐꯥꯎ ꯍꯜꯂꯛꯇꯦ ꯐꯔꯦ ꯐꯔꯦ ꯏꯕꯨꯡꯉꯣꯒꯤ ꯇ꯭ꯌꯨꯁꯟꯁꯦ ꯃꯇꯝ ꯈꯔ ꯁꯦꯝꯗꯣꯛꯅꯕ ꯑꯩ ꯍꯥꯏꯅꯔꯒꯦ ꯑꯗꯨꯅ ꯐꯗꯧ ꯃꯥꯜꯂꯦ ꯑꯗꯨꯗꯤ ꯆꯥꯛꯇꯣ ꯐꯖꯅ ꯊꯣꯡꯇꯣꯛ ꯑꯩꯁꯨ ꯐꯤꯔꯣꯜ ꯑꯝꯇ ꯍꯣꯡꯇꯣꯛꯈꯤꯒꯦ ꯍꯣꯏꯗ ꯅꯤꯅꯦ ꯅꯤꯅꯦ ꯀꯩꯗꯧꯔꯒꯦ ꯅꯤꯅꯦ ꯀꯩꯁꯨ ꯇꯧꯗꯦ ꯆꯠꯁꯤ ꯂꯥꯎ ꯊꯕꯛ ꯂꯣꯏꯔꯕ ꯅꯪꯕꯣ ꯍꯣꯏꯗ ꯏꯕꯦꯝꯃꯗꯣ ꯑꯝꯇ ꯀꯧꯔꯛꯑꯣꯁꯨ ꯍꯣꯏ ꯍꯣꯏ ꯏꯕꯦꯝꯃ ꯂꯥꯛꯑꯣ ꯇꯥꯖꯧꯒꯦ ꯍꯥꯏꯒꯦ ꯏꯕꯦꯝꯃ ꯍꯟꯗꯛꯇꯤꯅꯦ ꯂꯩꯀꯥꯏꯁꯦ ꯃꯑꯣꯡ ꯑꯃ ꯇꯧꯔꯕꯅꯤ ꯑꯗꯨꯅ ꯑꯉꯥꯡꯒꯤ ꯇ꯭ꯌꯨꯁꯟꯗꯨꯁꯨꯅꯦ ꯃꯇꯝ ꯁꯦꯝꯗꯣꯛꯅꯕ ꯑꯩ ꯍꯥꯏꯅꯔꯒꯦ ꯍꯣꯏ ꯇꯥꯆꯧ ꯏꯕꯦꯝꯃ ꯕꯨꯡꯉꯣꯗꯤ ꯇꯨꯝꯈ꯭ꯔꯕ ꯅꯠꯇ꯭ꯔꯥ ꯇꯨꯝꯈ꯭ꯔꯦ ꯏꯅꯝꯃ ꯑꯗꯨꯏ ꯇꯥꯆꯧ ꯑꯩ ꯊꯕꯛ ꯂꯣꯏꯁꯤꯜꯂꯒ ꯇꯨꯝꯅꯕ ꯇꯧꯔꯨꯔꯒꯦ ꯐꯔꯦ ꯐꯔꯦ ꯑꯗꯣ ꯏꯕꯦꯝꯃ ꯅꯪꯁꯨꯅꯦ ꯌꯥꯔꯤꯈꯩ ꯑꯃ ꯃꯊꯦꯡꯗ ꯊꯣꯛꯀꯅꯨꯀꯣ ꯍꯣꯏ ꯇꯥꯆꯧ
Kaya kuirage dalawang ngayba. Kuidrida, ngahaw ngairi. Kay lirage dalawang na unada yadi na paharayse. Ay nangonda pot ang sinagi tawon. Masigi potse, layri makaydi aigi wakalse pot hapa amta khangdre. Kay pot no dalawang. Aina nangse, kanana tiana potse nangonda sinarage. Aina makoisu nongmadi para ama soidana tambigani. Farise dalawang. Yam henasu khaluranu. Fataba makoigisu matam soidana lakini. Fare dalawang. Aisu tang na patawragi. Changwa changwa.